ꯍꯥꯟꯅ ꯂꯩꯕꯤꯔꯝꯕ ꯁꯥ ꯁꯨꯕꯥꯁꯀꯤ ꯃꯇꯝꯗ ꯑꯩꯈꯣꯏꯅ ꯍꯥꯏꯖꯕꯗꯒꯤ ꯑꯩꯈꯣꯏꯅ ꯗꯣꯛꯇꯔꯁꯤꯡꯁꯤ ꯇꯥꯗꯤ ꯇꯥꯔꯒ ꯑꯇꯣꯞꯄ ꯍꯣꯁꯄꯤꯇꯥꯜꯁꯤꯡꯗ ꯌꯨꯇꯤꯂꯥꯏꯖꯦꯁꯟ ꯇꯧꯔꯝꯕꯗꯒꯤ ꯑꯩꯈꯣꯏꯅ ꯉꯥꯡꯅꯗꯅ ꯗꯣꯛꯇꯔ ꯃꯔꯤꯁꯦ ꯑꯩꯈꯣꯏꯅ ꯁꯤꯗ ꯄꯨꯖꯔꯛꯄꯅꯤ ꯑꯗꯨ ꯗꯣꯛꯇꯔ ꯑꯅꯤꯃꯗꯤ ꯅꯣꯡꯃ ꯈꯛꯇ ꯇꯥꯕꯗꯒꯤ ꯑꯩꯈꯣꯏꯅ ꯅꯨꯃꯤꯠ ꯅꯤꯅꯤ ꯇꯥꯕꯤꯌꯣ ꯅꯠꯇ꯭ꯔꯒ ꯑꯦꯠꯂꯤꯁ ꯍꯨꯝꯅꯤꯒꯨꯝꯕ ꯍꯞꯇꯥ ꯑꯃꯗ ꯇꯥꯍꯟꯕꯤꯌꯣꯅ ꯑꯩꯈꯣꯏꯅ ꯍꯥꯏꯕꯗ ꯌꯥꯔꯛꯇꯕꯗꯒꯤ ꯑꯩꯈꯣꯏꯅ CMOꯗ ꯍꯟꯗꯛ ꯅꯧꯅ ꯂꯥꯛꯏꯕ ꯑꯩꯈꯣꯏꯒꯤ DC ꯍꯅꯥ ꯀꯥꯃꯩ ꯃꯦꯗꯥꯝꯗꯁꯨ ꯑꯩꯈꯣꯏꯅ ꯍꯥꯏꯖꯔꯝꯃꯦ ꯑꯗꯨꯒ ꯑꯩꯈꯣꯏꯒꯤ CMO ꯑꯩꯈꯣꯏꯒꯤ ꯗꯤꯁꯇ꯭ꯔꯤꯛꯀꯤ ꯆꯤꯐ ꯃꯦꯗꯤꯀꯦꯜ ꯑꯣꯐꯤꯁꯥꯔꯗꯁꯨ ꯑꯩꯈꯣꯏꯅ ꯍꯥꯏꯔꯤꯕ ꯋꯥꯐꯝ ꯑꯁꯤ ꯑꯩꯈꯣꯏꯅ ꯊꯝꯖꯔꯕ ꯃꯤ ꯂꯣꯏꯅꯅ ꯑꯦꯄ꯭ꯂꯤꯀꯦꯁꯟꯁꯨ ꯄꯤꯖꯔꯝꯃꯤ ꯃꯔꯛꯁꯤꯗ ꯑꯩꯈꯣꯏꯅ ꯍꯣꯁꯄꯤꯇꯥꯜ ꯑꯁꯤꯗ ꯑꯩꯈꯣꯏ ꯕꯥꯔꯊ ꯁꯥꯔꯇꯤꯐꯤꯀꯦꯠ ꯄꯤꯕꯗ ꯃꯃꯥꯡꯗꯁꯨ ꯑꯩꯈꯣꯏꯅ ꯀꯝꯄ꯭ꯂꯦꯟ ꯑꯗꯨꯝ ꯇꯧꯈꯤꯕꯅꯤ ꯄꯩꯁꯥꯁꯤ ꯀꯥ ꯍꯦꯟꯅ ꯂꯧꯏ ꯍꯥꯏꯗꯨꯅ ꯃꯌꯥꯝ ꯑꯃꯅ ꯀꯝꯄ꯭ꯂꯦꯟ ꯇꯧꯔꯛꯄꯗꯒꯤ ꯑꯩꯈꯣꯏꯅ ꯃꯁꯥ ꯄꯤꯔꯤꯕ ꯃꯤ ꯃꯁꯥꯃꯛꯁꯤꯗꯁꯨ ꯑꯩꯈꯣꯏꯅ ꯄꯩꯁꯥꯗꯨ ꯀꯥ ꯍꯦꯟꯅ ꯂꯧꯕꯤꯒꯅꯨ ꯂꯩꯇ ꯂꯥꯏꯔ ꯃꯌꯥꯝ ꯌꯥꯎꯕꯅꯤꯅ ꯑꯗꯨꯒ DCꯗꯁꯨ ꯃꯇꯝꯗꯨꯒꯤ ꯁꯥ ꯁꯨꯕꯥꯁꯇ ꯑꯩꯈꯣꯏꯅ ꯀꯝꯄ꯭ꯂꯦꯟ ꯇꯧꯈꯤꯕꯗꯒꯤ ꯃꯣꯏꯅ ꯄꯩꯁꯥꯁꯦ ꯌꯥꯝ ꯂꯧꯔꯅꯨ ꯈꯣꯠꯂꯅꯨꯅ ꯍꯥꯏꯈꯤꯕꯗꯒꯤ ꯑꯩꯈꯣꯏ ꯃꯈꯥ ꯇꯥꯅ ꯀꯩꯃꯨꯛ ꯇꯧꯗꯅ ꯂꯩꯕꯅꯤ ꯑꯗꯨꯕꯨ ꯀꯨꯏꯗꯅ ꯍꯞꯇꯥ ꯑꯃꯒꯤ ꯃꯃꯥꯡꯗ ꯍꯥꯏꯔꯤꯕ ꯅꯤꯄꯥꯁꯤꯅ ꯑꯩꯈꯣꯏ ꯌꯥꯏꯔꯤꯄꯣꯛ ꯕꯤꯁꯅꯨꯅꯥꯗꯒꯤ ꯂꯥꯛꯄ ꯃꯤ ꯈꯨꯗꯤꯡꯃꯛꯇꯤ ꯁꯥꯔꯇꯤꯐꯤꯀꯦꯠ ꯑꯝꯇ ꯄꯤꯔꯣꯏ ꯃꯔꯝꯗꯤ ꯀꯩꯒꯤꯅꯣ ꯍꯥꯏ ꯇꯥꯔꯗꯤ ꯑꯩꯈꯣꯏ ꯅꯍꯥꯛꯄꯟ ꯇꯣꯝꯕ ꯑꯩꯈꯣꯏꯒꯤ ꯁꯨꯄꯔꯚꯥꯏꯖꯔ ꯑꯣꯏꯅ ꯁꯤꯗ ꯑꯩꯈꯣꯏꯒꯤ ꯄꯨꯔꯒ ꯂꯩꯕꯅꯤ ꯃꯥꯅ ꯌꯥꯝꯕꯦꯝꯗꯒꯤꯗꯤ ꯃꯥꯅ ꯑꯩꯈꯣꯏꯒꯤ ꯕꯥꯔꯊ ꯁꯥꯔꯇꯤꯐꯤꯀꯦꯠ ꯄꯤꯕ ꯌꯥꯔꯣꯏ ꯍꯥꯏꯁꯤ ꯅꯍꯥꯛꯄꯨꯝ ꯇꯧꯕꯅ ꯍꯥꯏꯕꯅꯦꯕ ꯄꯤꯔꯣꯏ ꯁꯨꯃꯥꯏꯅ ꯇꯧꯗꯅ ꯃꯥꯅ ꯀꯝꯄ꯭ꯂꯦꯟ ꯇꯧꯔꯦꯅ ꯍꯥꯏꯕꯗꯒꯤ ꯑꯩꯈꯣꯏꯁꯦ ꯈꯔ ꯁꯥꯎꯅꯔꯒ ꯑꯩꯈꯣꯏꯒꯤ CMOꯗꯁꯨ ꯋꯥꯔꯤ ꯁꯥꯟꯅꯔꯒ ꯂꯩꯔꯤꯉꯩ ꯃꯔꯛꯁꯤꯗ ꯉꯔꯥꯡ ꯑꯩꯈꯣꯏꯒꯤ ꯂꯩꯀꯥꯏꯗꯒꯤ ꯍꯦꯛ ꯑꯩꯒꯤ ꯂꯩꯀꯥꯏꯗꯒꯤ ꯑꯉꯥꯡ ꯑꯃ ꯆꯠꯂꯨꯕ ꯀꯥꯟꯗ ꯃꯥꯅ ꯑꯃꯨꯛ ꯍꯧꯖꯤꯛꯀꯤ ꯑꯉꯥꯡꯁꯤꯗ ꯑꯗꯨꯗꯤ ꯑꯅꯟꯗ ꯆꯠꯂꯣ ꯃꯉꯣꯟꯗ ꯍꯪꯉꯨꯁꯨ ꯍꯥꯏꯔꯛꯄꯗꯒꯤ ꯑꯩꯈꯣꯏꯒꯤ ꯈꯣꯏꯁꯥꯎꯅꯔꯕ ꯃꯌꯥꯝꯁꯤꯅ ꯃꯔꯨꯑꯣꯏꯅ ꯑꯩꯈꯣꯏꯅ ꯆꯪꯁꯤꯟꯖꯔꯤꯕꯁꯤꯗꯤ ꯍꯣꯁꯄꯤꯇꯥꯜꯁꯤ ꯌꯥꯝ ꯊꯤꯅ ꯁꯣꯠꯊꯔꯦ CIC ꯑꯃ ꯑꯣꯏꯕꯒꯤ ꯂꯦꯚꯦꯜꯗꯒꯤ ꯌꯥꯝ ꯊꯤꯅ ꯍꯟꯊꯈ꯭ꯔꯦ ꯍꯥꯟꯅ ꯄ꯭ꯔꯥꯏꯃꯥꯔꯤ ꯍꯦꯜꯊ ꯁꯦꯟꯇꯔ ꯑꯣꯏꯔꯤꯉꯩꯗ ꯑꯉꯥꯡ ꯐꯥꯎꯕ ꯄꯣꯝꯗꯅ ꯗꯣꯛꯇꯔ ꯑꯐꯥꯎꯕ ꯀꯌꯥ ꯇꯥꯔꯝꯗꯅ ꯗꯥꯏꯔꯦꯛꯇꯔ ꯕꯨꯛ ꯑꯣꯏꯈ꯭ꯔꯕ ꯑꯗꯨꯒꯨꯝꯂꯕ ꯍꯣꯁꯄꯤꯇꯥꯜꯅꯤ ꯈꯤꯇꯪ ꯃꯇꯝꯒꯤ ꯃꯇꯨꯡ ꯏꯟꯅ ꯆꯥꯟꯅꯗ꯭ꯔꯦ ꯃꯗꯨ ꯍꯥꯏꯗꯨꯅ ꯆꯥꯎꯈꯠꯂꯛꯄꯒꯤ ꯃꯇꯨꯡ ꯏꯟꯅ CIC ꯑꯣꯟꯊꯣꯛꯑꯕ ꯃꯇꯨꯡꯗꯗꯤ ꯍꯧꯖꯤꯛ ꯑꯉꯥꯡꯁꯨ ꯄꯣꯛꯇ꯭ꯔꯦ ꯗꯣꯛꯇꯔꯁꯨ ꯐꯖꯅ ꯂꯩꯇ꯭ꯔꯦ ꯑꯗꯨꯒ ꯍꯣꯁꯄꯤꯇꯥꯜꯒꯤ MO ꯏꯟꯆꯥꯔꯖ ꯑꯣꯏꯅ ꯂꯩꯕꯤꯔꯤꯕ ꯂꯥꯏꯇꯣꯟꯖꯝꯒꯤ ꯗꯣꯛꯇꯔ ꯔꯣꯕꯤꯟꯁꯟꯁꯤꯅ ꯀꯟꯇ꯭ꯔꯣꯜ ꯉꯝꯗꯕꯗꯒꯤ ꯍꯥꯏꯔꯤꯕ ꯃꯌꯥꯝ ꯑꯁꯤ ꯂꯣꯏꯅ ꯁꯣꯏꯔꯛꯄꯅꯤ ꯑꯗꯨꯅ ꯍꯧꯖꯤꯛꯃꯛ ꯑꯩꯈꯣꯏꯅ ꯅꯣꯡꯄꯣꯛ ꯁꯌꯥꯡꯅ ꯃꯩꯔꯥ ꯄꯥꯏꯕꯤꯁꯤꯡꯅ ꯄꯥꯝꯖꯔꯤꯕꯁꯦ ꯍꯥꯏꯔꯤꯕ MO ꯏꯟꯆꯥꯔꯖ ꯌꯥꯏꯔꯤꯄꯣꯛ CICꯒꯤ ꯃꯍꯥꯛ ꯇ꯭ꯔꯥꯟꯁꯐꯔ ꯇꯧꯕꯤꯔꯣ ꯅꯠꯇ꯭ꯔꯒ ꯆꯦꯟꯖ ꯇꯧꯕꯤꯔꯣ ꯂꯣꯏꯅꯅ ꯑꯩꯈꯣꯏꯒꯤ ꯍꯧꯖꯤꯛ ꯕꯥꯔꯊ ꯁꯥꯔꯇꯤꯐꯤꯀꯦꯠꯀꯤ ꯊꯧꯕꯨ ꯑꯣꯏꯔꯤꯕ ꯅꯍꯥꯛꯄꯝ ꯇꯣꯝꯕꯁꯤ ꯆꯦꯟꯖ ꯇꯧꯕꯤꯔꯣ ꯅꯠꯇ꯭ꯔꯒ ꯇ꯭ꯔꯥꯟꯁꯐꯔ ꯇꯧꯕꯤꯔꯣ ꯍꯥꯏꯔꯤꯕ ꯗꯤꯃꯥꯟ ꯑꯅꯤꯁꯦ ꯍꯦꯛ ꯀꯩꯅꯣ ꯇꯧꯗ꯭ꯔꯤ ꯐꯥꯎꯕ ꯑꯩꯈꯣꯏ ꯍꯣꯁꯄꯤꯇꯥꯜꯁꯦ ꯊꯣꯡ ꯂꯣꯟꯖꯜꯂꯅꯤ ꯉꯁꯤꯗꯒꯤ